ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝ ꯅꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯌꯥꯎꯔꯝꯗ꯭ꯔꯦ 39 ꯁꯨꯕ ꯇꯥꯡꯀ꯫ ꯁꯅꯥꯒꯤ ꯀꯣꯜꯂꯣꯏꯕꯗꯨꯗ ꯕ꯭ꯔꯦꯗꯦꯟ ꯂꯩꯔꯤꯕꯁꯤꯡ ꯑꯗꯨꯒꯤ ꯃꯃꯥꯡꯗ ꯄꯥꯏꯕ ꯅꯨꯡꯉꯥꯏꯇ꯭ꯔꯦ ꯈꯟꯗꯨꯅ ꯃꯌꯥꯝ ꯑꯗꯨ ꯑꯃꯨꯛꯇꯪ ꯌꯦꯡꯂꯝꯂꯒ ꯃꯄꯥꯟꯗ ꯊꯣꯔꯛꯏ꯫ ꯑꯗꯨꯒ ꯐꯣꯟ ꯑꯗꯨ ꯄꯥꯏꯈꯠꯂꯤ꯫ ꯃꯥꯅ ꯄꯥꯏꯈꯠꯄꯒ ꯁꯅꯥꯅ ꯍꯪꯂꯛꯏ, "ꯇꯥ ꯕ꯭ꯔꯦꯗꯦꯟ, ꯁꯔ ꯂꯥꯛꯄ꯭ꯔꯣ? ꯑꯩꯅ ꯋꯥꯁꯔꯨꯝ ꯆꯪꯉꯤꯉꯩꯗ ꯁꯔꯗꯨ ꯂꯩꯔꯝꯗ꯭ꯔꯦ, ꯈꯔ ꯁꯥꯎꯈꯤꯕꯅꯤ." "ꯏꯆꯟ." "ꯇꯥ ꯕ꯭ꯔꯦꯗꯦꯟ, ꯀꯩꯗꯧꯔꯒꯦ?" "ꯉꯝꯕꯗꯣ." "ꯁꯔ ꯀꯩꯗꯧꯔꯒꯦ?" "ꯃꯥ ꯆꯠꯈ꯭ꯔꯦ, ꯑꯩꯈꯣꯏ ꯀꯅꯥꯝꯇꯅ ꯈꯥꯝꯕ ꯌꯥꯗ꯭ꯔꯦ." "ꯍꯥ, ꯀꯗꯥꯏꯗ? ꯀꯩꯒꯤ ꯆꯠꯂꯤꯕ ꯃꯥꯗꯤ?" "ꯅꯪ ꯆꯠꯂꯣ, ꯑꯗꯨꯒ ꯑꯝꯇ ꯈꯥꯝꯃꯣ. ꯍꯧꯖꯤꯛꯇ ꯊꯣꯛꯈꯤꯕꯗ ꯉꯥꯏꯔꯤꯕꯅꯤ, ꯑꯦꯌꯔꯄꯣꯔꯠꯇ ꯌꯧꯔꯝꯈꯤꯔꯣꯏ. ꯅꯪ ꯈꯥꯝꯃꯝꯃꯣ, ꯑꯩꯈꯣꯏ ꯁꯤꯂꯥꯛꯑꯒꯦ, ꯑꯗꯨꯒ ꯅꯪꯉꯣꯟꯗ ꯋꯥꯔꯤꯗꯨ ꯁꯥꯔꯒꯦ." ꯁꯅꯥꯗꯨ ꯐꯣꯟ ꯊꯝꯂꯒ ꯑꯦꯌꯔꯄꯣꯔꯠꯇ ꯂꯥꯛꯏ꯫ ꯃꯥꯅ ꯑꯣꯐꯤꯁꯇꯒꯤ ꯑꯦꯌꯔꯄꯣꯔꯠ ꯌꯧꯔꯛꯄꯗꯨ ꯃꯤꯅꯤꯠ 10 ꯔꯣꯝ ꯆꯪꯏ꯫ ꯃꯄꯥꯟꯗ ꯍꯥꯟꯅ ꯀꯣꯏꯌꯦꯡ ꯌꯦꯡꯉꯝꯕꯗꯒꯤ ꯎꯗ꯭ꯔꯕ ꯑꯗꯨꯗ ꯃꯅꯨꯡꯗ ꯑꯃꯨꯛ ꯆꯪꯗꯨꯅ ꯀꯣꯏꯊꯤ ꯊꯤꯔꯛꯏ꯫ ꯗꯤꯄꯥꯔꯆꯔ ꯒꯦꯠ ꯂꯩꯕ ꯑꯗꯣꯝꯗ ꯃꯈꯨꯠꯇ ꯄꯥꯁꯄꯣꯔꯠ ꯑꯃ ꯄꯥꯏꯗꯨꯅ ꯂꯦꯞꯂꯤꯕ ꯑꯗꯨ ꯎꯕꯗ ꯁꯅꯥꯅ ꯆꯦꯟꯁꯤꯟꯗꯨꯅ ꯉꯝꯕꯒꯤ ꯃꯈꯨꯠ ꯄꯥꯏꯗꯨꯅ ꯆꯤꯡꯊꯣꯔꯛꯏ꯫ ꯃꯤ ꯈꯔ ꯆꯤꯛꯄ ꯑꯃꯗ ꯆꯤꯡꯗꯨꯅ ꯄꯨꯔꯛꯂꯒ ꯂꯦꯞꯄꯤ, ꯑꯗꯨꯒ ꯀꯞꯉꯥꯡ ꯇꯧꯗꯨꯅ ꯍꯥꯏꯔꯛꯏ, "ꯁꯔ, ꯀꯩꯅꯣ ꯁꯔꯅ ꯇꯧꯔꯤꯁꯤꯕꯣ? ꯑꯩꯉꯣꯟꯗ ꯅꯨꯡꯉꯥꯏꯇꯕ ꯑꯣꯏꯔꯗꯤ ꯁꯦꯡꯅ ꯑꯗꯨꯝ ꯅꯨꯡꯉꯥꯏꯇꯦ ꯍꯥꯏꯕꯤꯕꯗ ꯀꯔꯤ ꯀꯥꯏꯒꯦ? ꯃꯗꯨ ꯅꯠꯇꯗꯅ ꯀꯥꯏꯗꯅꯣ ꯆꯠꯇꯣꯏ ꯇꯧꯔꯤꯁꯤꯕꯣ? ꯁꯔꯅ ꯑꯩ ꯅꯨꯡꯁꯤꯗ꯭ꯔꯦ, ꯁꯔꯗ ꯌꯦꯜꯂꯛꯂꯅꯨ ꯍꯥꯏꯔꯕꯁꯨ ꯁꯔ, ꯑꯩ ꯆꯠꯂꯣꯏꯒꯦ. ꯁꯔꯗꯒꯤ ꯑꯩ ꯑꯗꯨꯝ ꯂꯥꯞꯊꯣꯛꯆꯈꯤꯒꯦ. ꯃꯗꯨ ꯅꯠꯇꯗꯅ ꯑꯩꯉꯣꯟꯗ ꯏꯔꯥꯜ ꯄꯨꯝꯕ ꯁꯤꯟꯅꯔꯝꯂꯒ ꯆꯠꯈꯤꯕꯗꯨꯗꯤ ꯌꯥꯔꯣꯏꯌꯦ. ꯏꯔꯥꯜ ꯈꯪꯕꯁꯨ ꯅꯠꯇꯕꯗ ꯑꯩꯅ ꯃꯊꯣꯡ ꯃꯔꯝ ꯈꯪꯗꯅ ꯂꯩꯍꯧꯕꯗꯣ ꯑꯩ ꯄꯥꯝꯗꯤꯌꯦ." ꯉꯝꯕ ꯃꯄꯤ ꯏꯔꯥ ꯆꯦꯜꯂꯛꯏ꯫ ꯀꯟꯒꯦ ꯈꯟꯅ ꯀꯟꯁꯤꯜꯂꯕ ꯊꯃꯣꯏꯗꯨ ꯁꯅꯥꯅ ꯏꯜꯂꯛꯄ ꯃꯩꯅ ꯀꯟꯃꯟꯈꯤꯕꯅ ꯃꯍꯤ ꯂꯥꯡꯊꯣꯔꯛꯂꯤ꯫ ꯇꯅꯤꯛ ꯇꯅꯤꯛꯄ ꯈꯣꯟꯖꯦꯜꯗ ꯃꯤꯠꯂꯨꯗ ꯏꯔꯥ ꯂꯣꯏꯅꯅ ꯍꯥꯏꯔꯛꯏ, "ꯅꯪꯅ ꯅꯪ ꯑꯣꯏꯅ ꯂꯩꯕ ꯌꯥꯔꯣꯏꯗꯕ, ꯑꯗꯨꯒ ꯑꯩꯅ ꯑꯩ ꯑꯣꯏꯅ ꯎꯕ ꯉꯝꯂꯣꯏꯗꯕ ꯃꯐꯝ ꯑꯁꯤꯗ ꯑꯩ ꯂꯩꯅꯤꯡꯗ꯭ꯔꯦ. ꯃꯐꯝ ꯑꯁꯤꯗꯒꯤ ꯑꯩꯅ ꯁꯛꯂꯣꯟꯅꯗꯨꯅ ꯆꯠꯈ꯭ꯔꯕꯁꯨ ꯅꯪꯗꯤ ꯅꯪ ꯑꯣꯏꯅ ꯑꯗꯨꯃꯛ ꯂꯩꯍꯧꯕ ꯉꯝꯕ ꯑꯣꯏꯌꯨ. ꯉꯁꯤ ꯑꯩꯅ ꯆꯠꯂꯤꯕ ꯈꯣꯡꯆꯠ ꯑꯁꯤꯅ ꯑꯩꯒꯤ ꯊꯃꯣꯏꯒꯤ ꯃꯃꯤ ꯑꯃꯗꯤ ꯊꯅꯝꯕꯅꯤ. ꯅꯪꯕꯨ ꯅꯝꯊꯥꯛ ꯇꯧꯗꯨꯅ ꯃꯤꯅꯝꯗꯨꯅ ꯆꯠꯈꯤꯕ ꯑꯩꯕꯨ ꯁꯤꯡꯅꯕ ꯉꯝꯕ ꯑꯣꯏꯌꯨ. ꯄꯨꯟꯁꯤꯗ ꯑꯩꯕꯨ ꯁꯤꯡꯅꯗꯨꯅ ꯑꯐꯕ ꯌꯥꯏꯐꯕ ꯀꯅꯥꯒꯤ ꯈꯣꯡꯂꯣꯏ ꯑꯣꯏꯗꯨꯅ ꯅꯪ ꯑꯩꯒꯤ ꯃꯥꯡꯗ ꯂꯦꯟꯅꯕ ꯉꯝꯕ ꯑꯣꯏꯌꯨ. ꯃꯥꯂꯦꯝ ꯄꯨꯝꯕꯅ ꯅꯪꯒꯤ ꯑꯅꯧꯕ ꯁꯛꯇꯝ ꯑꯩꯉꯣꯟꯗ ꯇꯥꯛꯇꯨꯅ ꯃꯆꯨ ꯑꯣꯟꯅ ꯎꯍꯜꯂꯕꯁꯨ ꯅꯪꯗꯤ ꯅꯪ ꯑꯣꯏꯅ ꯑꯗꯨꯃꯛ ꯑꯩꯒꯤ ꯊꯃꯣꯏꯗ ꯂꯦꯡꯗꯅ ꯂꯩꯁꯨ ꯂꯩꯈꯤꯒꯅꯤ. ꯑꯗꯨꯒ ꯑꯩꯒꯤ ꯊꯃꯣꯏꯗꯤ ꯑꯉꯧꯕ ꯃꯆꯨꯅꯤ, ꯅꯪꯒꯤꯅ ꯑꯃꯨꯕ. ꯆꯨꯁꯤꯟꯈ꯭ꯔꯕꯅꯤ ꯑꯇꯣꯞꯄ ꯃꯆꯨ ꯑꯃꯅ ꯑꯃꯨꯛ ꯁꯪꯕ ꯌꯥꯔꯔꯣꯏꯗꯕ. ꯃꯆꯨ ꯑꯣꯜꯂꯕ ꯅꯪꯕు ꯃꯆꯨ ꯑꯣꯟꯅ ꯎꯕ ꯉꯝꯗꯕ ꯑꯩꯒꯤ ꯊꯃꯣꯏ ꯋꯥꯈꯜꯁꯦ ꯑꯩ ꯑꯗꯨꯃꯛ ꯄꯨꯗꯨꯅ ꯆꯠꯂꯒꯦ. ꯀꯅꯥꯝꯇꯅ ꯊꯤꯡꯕ ꯉꯝꯕꯒꯤ ꯑꯌꯥꯕ ꯄꯤꯔꯔꯣꯏꯒꯦ." ꯉꯝꯕꯒꯤ ꯋꯥꯗꯨꯗ ꯁꯅꯥꯅ ꯂꯧꯁꯤꯟꯕ ꯑꯃꯠꯇ ꯉꯝꯗ ꯃꯪꯗꯨꯅ ꯂꯦꯞꯂꯤꯉꯩ ꯉꯝꯕ ꯁꯅꯥꯕꯨ ꯅꯥꯊꯩꯗꯨꯅ ꯆꯠꯈ꯭ꯔꯦ꯫ ꯁꯅꯥꯗꯤ ꯂꯦꯞꯍꯧꯔꯤ, ꯋꯥꯈꯜ ꯇꯥꯕ ꯉꯝꯗ꯭ꯔꯕ ꯄꯥꯈꯣꯡ ꯑꯣꯏꯅ ꯆꯟꯗꯨꯅ ꯍꯥꯏꯔꯝꯂꯤꯕ ꯋꯥꯍꯩ ꯃꯌꯥꯝꯗꯨꯒꯤ ꯄꯥꯎꯈꯨꯝ ꯐꯪꯕ ꯉꯝꯅꯕ ꯋꯥꯈꯜꯒꯤ ꯂꯥꯟ ꯇꯧꯔꯤꯉꯩ ꯉꯝꯕ ꯃꯥꯅ ꯆꯠꯈꯤꯕꯗꯨꯗꯤ ꯃꯥ ꯈꯪꯍꯧꯗ꯭ꯔꯦ꯫ ꯕ꯭ꯔꯗꯦꯟꯅ ꯆꯪꯁꯤꯟꯗꯨꯅ ꯍꯪꯂꯛꯄ ꯑꯗꯨꯗ ꯋꯥꯈꯜ ꯂꯥꯛꯏ, "ꯉꯝꯕꯗꯤ ꯆꯟ, ꯀꯗꯣꯝꯗ ꯂꯩꯈ꯭ꯔꯒꯦ? ꯊꯦꯡꯅꯗ꯭ꯔꯤꯕꯣ?" "ꯍꯥ, ꯀꯩꯅꯣ? ꯀꯔꯣꯝꯗ ꯆꯠꯈ꯭ꯔꯒꯦ? ꯍꯧꯖꯤꯛꯇ ꯁꯤꯗ ꯂꯦꯞꯍꯧꯕꯅꯤ." ꯁꯅꯥꯒꯤ ꯃꯇꯧꯗꯨ ꯕ꯭ꯔꯦꯗꯦꯟ ꯈꯪꯏ. ꯆꯃꯝꯅꯕ ꯌꯥꯕ ꯋꯥꯍꯩ ꯈꯔ ꯉꯝꯕꯅ ꯁꯣꯏꯗꯅ ꯍꯥꯏꯔꯝꯂꯅꯤ ꯍꯥꯏꯕ. ꯂꯦꯞꯇꯨꯅ ꯂꯩꯕꯅ ꯀꯥꯟꯅꯕ ꯐꯪꯉꯔꯣꯏ ꯈꯟꯗꯨꯅ ꯕ꯭ꯔꯦꯗꯦꯟ ꯃꯃꯤꯠꯇꯨ ꯀꯣꯌꯦꯡ ꯌꯦꯡꯗꯨꯅ ꯉꯝꯕꯕꯨ ꯊꯤꯕ ꯆꯠꯀꯦ ꯍꯦꯛ ꯇꯧꯕꯒ ꯄ꯭ꯂꯦꯟ ꯄꯥꯏꯈꯠꯈꯤꯕꯒꯤ ꯃꯈꯣꯜ ꯑꯗꯨ ꯇꯥꯔꯛꯏ꯫ ꯁꯣꯔ ꯑꯃꯨꯛꯇꯪ ꯁꯥꯡꯅ ꯍꯣꯟꯗꯣꯛꯇꯨꯅ ꯋꯥꯖꯕ ꯃꯇꯧꯅ ꯁꯅꯥꯗ ꯌꯦꯡꯗꯨꯅ ꯂꯩꯍꯧꯏ꯫ ꯇꯟꯖꯥ ꯑꯗꯨꯗ ꯃꯅꯤꯁꯨ ꯃꯐꯝ ꯑꯗꯨꯗ ꯌꯧꯁꯤꯜꯂꯛꯏ꯫ ꯂꯩꯔꯝꯂꯤꯕ ꯑꯗꯨ ꯎꯕꯗ ꯃꯆꯥꯕꯨ ꯈꯥꯝꯕ ꯉꯝꯍꯧꯗ ꯆꯠꯈ꯭ꯔꯦ ꯍꯥꯏꯕ ꯃꯥꯁꯨ ꯈꯪꯂꯤ꯫ ꯁꯛꯐꯝ ꯑꯣꯟꯅ ꯏꯁꯨꯛ ꯁꯨꯛꯊꯗꯨꯅ ꯂꯩꯈ꯭ꯔꯦ꯫ ꯕ꯭ꯔꯦꯗꯦꯟ ꯁꯅꯥꯒꯤ ꯃꯅꯥꯛꯇ ꯆꯪꯁꯤꯟꯗꯨꯅ ꯃꯀꯣꯛꯇ ꯇꯞꯅ ꯇꯞꯅ ꯅꯥꯟꯊꯕꯤꯔꯛꯏ꯫ ꯁꯅꯥꯅ ꯅꯣꯟꯈꯠꯇꯨꯅ ꯕ꯭ꯔꯦꯗꯦꯟꯗ ꯌꯦꯡꯗꯨꯅ ꯍꯪꯂꯛꯏ, ꯈꯪꯅꯤꯡꯕ ꯑꯃꯒ ꯂꯣꯏꯅꯅ, "ꯇꯥ ꯕ꯭ꯔꯦꯗꯦꯟ, ꯍꯧꯖꯤꯛ ꯁꯔꯅ ꯑꯩꯉꯣꯟꯗ ꯀꯩꯀꯩꯅꯣ ꯌꯥꯝꯅ ꯍꯥꯏꯔꯝꯃꯤ, ꯑꯗꯨꯕꯨ ꯑꯩꯗꯤ ꯑꯝꯇ ꯈꯪꯍꯧꯗ꯭ꯔꯤ. ꯃꯥꯅ ꯍꯥꯏꯔꯝꯕꯗꯣ ꯑꯩꯅ ꯑꯩ ꯑꯣꯏꯗꯕ,
ꯃꯥꯅ ꯃꯥ ꯑꯣꯏꯗꯕ ꯀꯩꯀꯩꯅꯣ ꯌꯥꯝꯅ ꯍꯥꯏꯈꯤꯕꯅꯤ ꯑꯩ ꯒ꯭ꯌꯥꯟ ꯇꯥꯗ꯭ꯔꯦ ꯑꯗꯨꯒ ꯀꯩꯒꯤꯅꯣ ꯃꯥꯅ ꯃꯐꯝ ꯑꯁꯤ ꯊꯥꯗꯣꯛꯇꯨꯅ ꯆꯠꯂꯤꯕ ꯑꯁꯤꯅ ꯍꯥ ꯗꯥ ꯕ꯭ꯔꯗꯦꯟ ꯅꯪ ꯈꯪꯕ꯭ꯔꯕ ꯑꯩ ꯈꯪꯗ꯭ꯔꯦ ꯕ꯭ꯔꯗꯦꯟꯗꯨ ꯃꯅꯤꯗ ꯌꯦꯡꯂꯛꯏ ꯃꯅꯤꯁꯨ ꯃꯃꯤꯠꯇ ꯏꯔꯥ ꯊꯥꯡꯂꯗꯨꯅ ꯁꯅꯥꯗ ꯌꯦꯡꯂꯛꯏ ꯇꯞꯅ ꯃꯈꯨꯠ ꯑꯅꯤꯗꯨ ꯂꯣꯟꯅꯗꯨꯅ ꯆꯪꯁꯤꯜꯂꯛꯇꯨꯅ ꯁꯅꯥꯒꯤ ꯃꯥꯡꯗ ꯂꯦꯞꯄꯤ ꯁꯅꯥꯅ ꯏꯉꯛꯉꯛꯅ ꯃꯉꯛ ꯍꯥꯏꯗꯨꯅ ꯍꯥꯏꯔꯛꯏ ꯁꯥꯔ ꯑꯗꯨꯃꯥꯏꯅ ꯇꯧꯕꯤꯅꯣ ꯑꯩꯗꯤ ꯇꯁꯦꯡꯅ ꯁꯥꯔꯅ ꯁꯥꯎꯕꯒꯤ ꯃꯔꯝ ꯈꯪꯗꯕꯅꯤ ꯁꯥꯔꯅ ꯁꯥꯎꯔꯤꯕꯗꯣ ꯑꯩꯒꯤ ꯃꯔꯝꯅ ꯁꯥꯎꯔꯤꯕ꯭ꯔꯥ ꯀꯅꯥꯒꯤ ꯃꯔꯝꯅ ꯁꯥꯎꯔꯤꯕꯅꯣ ꯑꯩ ꯇꯁꯦꯡꯅ ꯈꯪꯗꯕꯅꯤ ꯁꯥꯔ ꯅꯪ ꯑꯩꯕꯨ ꯑꯃꯨꯛꯇ ꯉꯥꯛꯎꯀꯣ ꯉꯥꯛꯄꯤꯐꯝ ꯊꯣꯛꯇ꯭ꯔꯕ ꯃꯄꯥ ꯑꯃ ꯑꯣꯏꯕꯗ ꯃꯇꯤꯛ ꯆꯥꯕ ꯉꯝꯗ꯭ꯔꯕ ꯃꯄꯥ ꯑꯩꯁꯦ ꯅꯪꯅ ꯑꯩꯕꯨ ꯉꯥꯛꯎꯀꯣ ꯁꯅꯥꯗꯨ ꯈꯣꯡꯊꯥꯡ ꯑꯃ ꯑꯅꯤ ꯃꯅꯤꯡ ꯍꯟꯗꯨꯅ ꯈꯨꯝꯂꯛꯏ ꯁꯥꯔ ꯀꯩꯅꯣ ꯁꯥꯔ ꯑꯗꯨꯃꯥꯏꯅ ꯇꯧꯕꯤꯒꯅꯣ ꯑꯩꯗꯤ ꯄꯥꯒꯤ ꯁꯅꯥꯅ ꯋꯥ ꯉꯥꯡꯕ ꯂꯣꯏꯗ꯭ꯔꯤꯉꯩ ꯃꯅꯤꯅ ꯆꯪꯁꯤꯟꯗꯨꯅ ꯁꯅꯥꯕꯨ ꯀꯣꯟꯁꯤꯟꯕꯤꯔꯛꯏ ꯁꯅꯥ ꯃꯃꯤꯠ ꯃꯅꯥ ꯆꯞ ꯌꯨꯡꯗꯨꯅ ꯏꯉꯛ ꯉꯛꯅ ꯂꯩꯔꯤꯕ ꯋꯥꯉꯝꯗ ꯑꯃꯨꯛ ꯌꯦꯡ ꯕ꯭ꯔꯗꯦꯟꯗ ꯑꯃꯨꯛ ꯌꯦꯡ ꯇꯧꯗꯨꯅ ꯂꯩ ꯃꯈꯣꯏ ꯑꯅꯤꯗꯨꯅ ꯅꯣꯟꯊꯗꯨꯅ ꯅꯨꯡꯉꯥꯏꯇꯕ ꯁꯛꯐꯝꯗ ꯂꯦꯞꯄꯤꯕꯗꯨ ꯎꯕꯗ ꯁꯅꯥ ꯃꯅꯤꯕꯨ ꯏꯟꯊꯣꯔꯛꯏ ꯑꯗꯨꯒ ꯃꯅꯤꯡ ꯍꯟꯗꯨꯅ ꯍꯪꯂꯛꯏ ꯀꯩꯅꯣ ꯇꯧꯔꯤꯁꯤꯕꯨ ꯁꯥꯔ ꯑꯩꯗꯤ ꯀꯩꯁꯨ ꯈꯪꯗꯕꯅꯤ ꯏꯄꯥ ꯂꯥꯜꯂꯦ ꯏꯆꯥꯁꯤꯡꯒꯤ ꯃꯐꯝꯗ ꯏꯄꯥ ꯂꯥꯜꯂꯦ ꯃꯁꯥꯒꯤ ꯃꯊꯧ ꯈꯪꯗꯕ ꯃꯆꯥꯁꯤꯡ ꯐꯥꯎꯕ ꯅꯤꯡꯊꯤꯅ ꯉꯥꯛ ꯁꯦꯟꯕ ꯉꯝꯗꯕ ꯃꯄꯥꯅꯤ ꯑꯩꯗꯤ ꯅꯈꯣꯏꯅ ꯉꯥꯛꯄꯤꯐꯝ ꯊꯣꯛꯇ꯭ꯔꯕ ꯅꯄꯥꯒꯤ ꯏꯔꯥꯜꯁꯦ ꯑꯃꯨꯛꯇꯗꯤ ꯉꯥꯛꯄꯤꯌꯨ ꯃꯈꯨꯠ ꯑꯅꯤ ꯂꯣꯟꯅꯗꯨꯅ ꯁꯅꯥꯒꯤ ꯈꯣꯡ ꯇꯝꯅ ꯅꯣꯟꯊꯅꯕ ꯇꯧꯔꯛꯄꯗꯨꯗ ꯁꯅꯥꯗꯣ ꯑꯃꯨꯛꯁꯨ ꯈꯣꯡꯊꯥꯡ ꯑꯅꯤ ꯑꯍꯨꯝ ꯃꯅꯤꯡ ꯐꯠꯍꯜꯂꯤ ꯇꯧꯔꯤꯕ ꯃꯇꯧꯗꯨ ꯃꯅꯤꯕꯨ ꯅꯥꯊꯩꯗꯨꯅ ꯊꯅꯝꯂꯒ ꯅꯥꯀꯟꯗ ꯂꯦꯞꯂꯤꯕ ꯋꯥꯉꯝꯒꯤ ꯃꯅꯥꯛꯇ ꯆꯪꯁꯤꯟꯗꯨꯅ ꯍꯪꯂꯛꯏ ꯁꯥꯔ ꯋꯥꯉꯝ ꯀꯩꯅꯣ ꯉꯁꯤ ꯑꯩꯈꯣꯏ ꯁꯥꯔꯅ ꯑꯩꯉꯣꯟꯗ ꯇꯧꯔꯤꯁꯤꯕꯣ ꯍꯥ ꯁꯥꯔ ꯀꯩꯅꯣꯕ ꯁꯥꯔꯅ ꯉꯁꯤ ꯑꯩꯉꯣꯟꯗ ꯇꯧꯔꯤꯕ ꯃꯑꯣꯡꯁꯤꯕꯣ ꯁꯅꯥ ꯅꯪꯅ ꯁꯥꯔ ꯍꯥꯏꯅ ꯀꯧꯔꯤꯕ ꯃꯤꯁꯛ ꯑꯁꯦ ꯑꯇꯩ ꯀꯅꯥꯁꯨ ꯅꯠꯇꯦ ꯅꯪꯕꯨ ꯍꯦꯛ ꯄꯣꯛꯄ ꯕꯕꯥꯅꯤ ꯕꯕꯥ ꯀꯧꯋꯣ ꯃꯈꯨꯠꯅ ꯃꯆꯤꯟ ꯃꯦꯟꯗꯨꯅ ꯊꯥꯖꯗꯕ ꯑꯉꯛꯄꯅ ꯊꯜꯂꯕ ꯃꯤꯠꯌꯦꯡ ꯑꯃꯅ ꯂꯩꯔꯤꯕꯁꯤꯡ ꯑꯗꯨꯗ ꯑꯃꯃꯝꯇ ꯑꯣꯏꯅ ꯌꯦꯡꯂꯛꯏ ꯃꯅꯤꯅ ꯋꯥ ꯑꯗꯨ ꯂꯩꯈꯥꯏ ꯇꯥꯊꯣꯛꯂꯒꯦ ꯈꯟꯗꯨꯅ ꯍꯥꯏꯔꯛꯏ ꯃꯥꯅꯤ ꯑꯩꯁꯦ ꯅꯪꯒꯤ ꯕꯕꯥꯅꯤ ꯕꯕꯥ ꯀꯧꯏ ꯏꯆꯥꯊꯣꯏꯕꯤ ꯁꯅꯥ ꯃꯄꯤ ꯏꯔꯥ ꯆꯦꯜꯂꯛꯏ ꯃꯉꯛꯇꯨ ꯑꯅꯤ ꯑꯍꯨꯝꯂꯛ ꯍꯥꯏꯔꯝꯂꯒ ꯃꯅꯤꯡ ꯍꯟꯗꯨꯅ ꯆꯦꯟꯈ꯭ꯔꯦ ꯃꯅꯤꯁꯨ ꯀꯞꯇꯨꯅ ꯂꯩꯍꯧꯏ ꯋꯥꯉꯝꯅ ꯃꯅꯤꯕꯨ ꯊꯦꯝꯅꯕ ꯇꯧꯍꯧꯔꯤ ꯕ꯭ꯔꯗꯦꯟꯅ ꯁꯅꯥꯒꯤ ꯃꯇꯨꯡ ꯏꯟꯅꯗꯨꯅ ꯇꯥꯟꯅꯔꯛꯏ ꯁꯅꯥꯗꯨ ꯑꯇꯩ ꯑꯃꯠꯇꯗ ꯆꯠꯇ꯭ꯔꯗꯨꯅ ꯄꯣꯏꯔꯩꯒꯤ ꯍꯣꯝꯗ ꯒꯥꯔꯤ ꯊꯧꯗꯨꯅ ꯂꯥꯛꯏ ꯂꯥꯛꯄꯒꯤ ꯂꯝꯕꯤꯗ ꯍꯥꯏꯐꯝ ꯇꯧꯐꯝ ꯈꯪꯗ ꯃꯄꯨꯡ ꯐꯥꯅ ꯀꯞꯈꯤꯕꯅꯤ ꯒꯥꯔꯤ ꯈꯥꯝꯂꯝꯂꯒ ꯃꯅꯨꯡꯗ ꯆꯦꯟꯁꯤꯜꯂꯛꯏ ꯄꯣꯏꯔꯩꯒꯤ ꯀꯥ ꯇꯝꯅ ꯆꯦꯟꯁꯤꯜꯂꯛꯇꯨꯅ ꯐꯝꯗꯨꯅ ꯂꯩꯔꯝꯕ ꯄꯣꯏꯔꯩꯒꯤ ꯃꯥꯡꯗ ꯂꯦꯞꯄꯤ ꯃꯃꯤꯠꯇ ꯃꯄꯤꯅ ꯄꯨꯡꯊꯟ ꯊꯟꯅ ꯅꯤꯡꯉꯝꯗꯕ ꯋꯥꯔꯧꯕ ꯄꯦꯟꯗꯕ ꯊꯥꯖꯗꯕ ꯄꯨꯝꯅꯃꯛ ꯌꯥꯟꯁꯤꯟꯅꯕ ꯃꯤꯠꯌꯦꯡ ꯑꯃꯅ ꯌꯦꯡꯗꯨꯅ ꯃꯤꯠꯃꯥꯡꯗ ꯂꯦꯞꯂꯤꯕꯤ ꯁꯅꯥꯕು ꯎꯕꯗ ꯄꯣꯏꯔꯩ ꯐꯝꯂꯝꯕꯗꯒꯤ ꯍꯧꯒꯠꯂꯛꯏ ꯑꯗꯨꯒ ꯃꯆꯥꯒꯤ ꯃꯅꯥꯛꯇ ꯆꯪꯁꯤꯟꯗꯨꯅ ꯃꯁꯥ ꯅꯣꯝꯗꯨꯅ ꯍꯪꯂꯛꯏ ꯁꯅꯥ ꯏꯆꯥ ꯁꯅꯥ ꯀꯩꯗꯧꯔꯦ ꯍꯥ ꯀꯩꯗꯧꯔꯒꯦ ꯏꯆꯥꯕꯣ ꯀꯩꯅꯣ ꯉꯁꯤ ꯏꯆꯥꯅ ꯇꯧꯔꯛꯏꯁꯤꯕꯣ ꯀꯅꯥꯅ ꯏꯆꯥꯗ ꯀꯔꯤ ꯇꯧꯔꯦ ꯍꯥꯏꯌꯨ ꯕꯕꯥꯗ ꯍꯥꯏꯌꯨ ꯃꯄꯥ ꯑꯩꯃ ꯏꯆꯥꯎ ꯆꯥꯎꯅ ꯂꯩꯔꯤꯉꯩꯗ ꯀꯅꯥꯅ ꯏꯆꯥꯗ ꯀꯔꯤ ꯍꯥꯏꯔꯛꯏꯕꯅꯣ ꯕꯕꯥ ꯆꯦꯠꯅ ꯀꯣꯟꯁꯤꯟꯗꯨꯅ ꯃꯈꯣꯜ ꯊꯣꯛꯅ ꯀꯞꯂꯛꯂꯤ ꯄꯣꯏꯔꯩ ꯃꯊꯥꯗ ꯄꯦꯟꯅ ꯀꯞꯂꯤꯕ ꯃꯆꯥꯕꯨ ꯃꯊꯥꯗꯒꯤ ꯂꯧꯊꯣꯛꯇꯨꯅ ꯍꯪꯂꯛꯏ ꯕꯕꯥꯗ ꯍꯥꯏꯌꯨ ꯏꯆꯥꯗ ꯀꯅꯥꯅ ꯀꯔꯤ ꯍꯥꯏꯔꯛꯂꯤꯕꯅꯣ ꯕꯕꯥ ꯃꯈꯣꯏꯅ ꯑꯩꯕꯨ ꯁꯔꯃꯅꯤꯒꯤ ꯃꯆꯥꯅꯤ ꯍꯥꯏꯔꯤꯕ ꯑꯩꯕꯨ ꯃꯥꯒꯤ ꯃꯆꯥꯅꯤ ꯍꯥꯏꯗꯅ ꯑꯃꯨꯛꯇꯁꯨ ꯅꯠꯇꯅ ꯍꯟꯖꯤꯟ ꯍꯟꯖꯤꯟꯅ ꯑꯩꯉꯣꯟꯗ ꯍꯥꯏꯔꯤꯅꯦ ꯅꯠꯇꯦ ꯍꯥꯏꯌꯨ ꯕꯕꯥ ꯅꯠꯇꯦ ꯍꯥꯏꯌꯨ ꯑꯩꯒꯤ ꯏꯄꯥꯗꯤ ꯕꯕꯥ ꯈꯛꯇꯅꯤ ꯑꯇꯩ ꯀꯅꯥꯝꯇꯅ ꯑꯩꯒꯤ ꯏꯄꯥ ꯅꯠꯇꯦ ꯍꯥꯏꯌꯨ ꯕꯕꯥ ꯄꯣꯏꯔꯩꯗꯨ ꯑꯉꯛꯄ ꯃꯤꯠꯌꯦꯡ ꯑꯃꯅ ꯃꯆꯥꯗ ꯌꯦꯡꯂꯛꯏ ꯍꯤꯛ ꯍꯤꯛ ꯂꯥꯎꯗꯨꯅ ꯀꯞꯂꯤꯕ ꯃꯄꯤꯅ ꯄꯨꯝꯆꯣꯠ ꯆꯣꯠꯂꯕ ꯃꯆꯥꯒꯤ ꯃꯃꯥꯏꯗꯨ ꯈꯨꯏꯔꯕ ꯈꯨꯠꯁꯥꯁꯤꯡꯗꯨꯅ ꯇꯩꯊꯣꯛꯄꯤꯔꯛꯏ ꯁꯅꯥꯁꯨ ꯃꯄꯥꯒꯤ ꯃꯈꯨꯠꯇꯨ ꯆꯦꯠꯅ ꯄꯥꯏꯁꯤꯟꯗꯨꯅ ꯀꯞꯇꯨꯅ ꯃꯈꯥ ꯇꯥꯔꯛꯏ ꯕꯕꯥ ꯅꯠꯇꯕ ꯑꯩꯗꯤ ꯏꯄꯥ ꯑꯃꯠꯇ ꯄꯥꯝꯖꯗꯦ ꯑꯩꯗꯤ ꯕꯕꯥ ꯈꯛꯀꯤ ꯏꯆꯥꯅꯤ ꯑꯇꯣꯞꯄ ꯑꯍꯦꯟꯕ ꯏꯄꯥ ꯄꯥꯝꯖꯗꯦ ꯀꯅꯥꯝꯇꯗ ꯕꯕꯥ ꯀꯧꯕ ꯉꯝꯃꯣꯏꯌꯦ ꯕꯕꯥꯗ ꯅꯠꯇꯅ ꯃꯈꯣꯏꯅ ꯍꯥꯏꯔꯤꯕꯗꯣ ꯂꯥꯜꯂꯦ ꯍꯥꯏꯌꯨ ꯕꯕꯥ ꯁꯦ ꯀꯞꯀꯅꯨꯁꯦ ꯕꯕꯥ ꯋꯥ ꯍꯥꯏꯒꯦ ꯀꯔꯤꯗꯅꯣ ꯃꯈꯣꯏꯅ ꯏꯆꯥꯕꯨ ꯃꯈꯣꯏꯒꯤ ꯃꯆꯥꯅꯤ ꯍꯥꯏꯗꯅ ꯍꯥꯏꯔꯤꯕꯣ ꯑꯩ ꯍꯪꯒꯦ ꯑꯩ ꯋꯥꯔꯤ ꯁꯥꯒꯦ
Ichadi babagi chani icha mayamdagi hena nungsibi chani makoina pangai haiba yabrane baba hangi kapkanusi Tanjaduda Praden Wangam Mani makoi ahumsu mari mari changlai Sanadu makoibu ubada akiba sakfam utladuna poiregi maningda laishinduna lotpagum marum thupna laiki mataudu uraba mani thamoi kaibani Chaina sidabu kiduna machani haiba wahi asi tabu nungda maron tarit ki solonduna thamkibagum kana khanganda ohandana losinduna thamkrabani adubu karamba langjin amadagi langla pumba puthoraktuna jingthorakpana khwaidagi kijaba thodok asi ngasidi mayoknare Sir changbiro phambiyu somda Dada nanau bungak piyu ithau masa khangde haina nanau bu chege hairabasu nanau iyambagi michaido harau harau na logjege ngasi phawba aigi tanglaba phizigi manibu iyambana cheksinna thambiramba iyambagi mafamda nanau na thagat wahai amma phawba haijadri ngasidi nanau na iyambagi mafamda wahai na thagat pangamnaroi dabasibu kari wahai na thagat kadabano nanau khangjadri Makut lonaduna khonjal tanik tanik hairakliba wa aduda tungda lotuna leiramba sanana thoraktuna saurap tawna kapli kapliba khonthokta pendaba mityeng amaga loinana manida yengduna khumlai Nachin thigano oidaba ngangano haiba yare kaisu hairaroi khumlaroi haidana pakhangta ngangano aidi aigi pama khaktani babadagi henba ipa amata leite sargadagi laina laktuna ipani haina hairabasu aina yagadaba leite Aigi padi apa khaktani oida bangangduna aikonda kiba pokhangano nangna igi ipa oiba yaroi nangna yarabasu aina yaroi aigi padi apa khaktani kanamtana mahut sinba yararoye Poirei sanabu khamjilai karigino ni sana nangna nangmu mi amoina sembirakliba nangi sarda adumna haidubo adumna haiba phatte ahal lamanda thaugalon khangde haiduna mini chabu noknagini Wakal laibi chani adumna mina ngangna hanba yadeko babaga wari sage icha yaurkanuko Mani do ansinduna hanglai Sir ni cha sanabu sargi chani haribasibu karamna haibiribano Dada lakna biranu nanaubo Lakna banate sir nane hozi icha da lakna boina thoklaribase lakna biganu sir lakna duna haibiya wafam Yadaba wafam haiba masuleibani masidi phagi tawbu yaba matang sunate aduna munna khantharaga nganghanjaningi Dada aigi priyana ifamda sinaramba nangdraba aigi chabu mapaigi mafamda sinabiyo Hekta haibigano sir ni chani haiba mayek sengna khanglaba oirabadi kakpa yararoidaba khudam puduna mafamsida ichagi khongal libirao natrabadi aibu waroganu ichabu sinaba ngamjaroi Wangamda yararoi khanduna manibu themduna mapanda puthokre Bradensu sanada nungaitaba mityengna amuktang yenglamnaga mapanda thokduna masu chatkre Nongnini haujinkre wafam asi linthoibu khangandana loshinduna thamling asisu ngambadi kadaida kari tawduna leikrabano haiba paw amata faunaba ngamkhidre phone su off thamjinkre hangba yaba hangnabadasu khangi kauba mata hairakidre Machana pairamba thabak project machadagi hauraga achoba project mayamama achinba khara leinaba duna handak thabakta mayon sinba ngamkhidaba thabakta hogadaba wangamsu makhoigi personal matter gi matangda koichen chenduna leikri awat apa phugatuna khara komgadabasu sanasu office ta mukhana lakhidre masak ugi haiba phangkhidre Ningthi khulda sanaba tawkiba hospital adugi ngasi urep uyung tamba numitni Mani silinthoiga loinana mafam aduda ngasi thauramadu yawba chatkadabani Marak ama irang langduna leiramba yumdu machana mafam khangkidaba numit adudagi pungchit chikraboi ningi kana amata wansinduna wari sana kidrabani linthoina macha khangbana macha nupa adugi manina khangbana macha anina mirai biraba mapa amana khanggadaba machak aduni Loishinba loiraduna khongloi kayaga loinana khungang adomda lai makoina khungang yorakpada mayam langduna makoibu ui
ꯄ꯭ꯔꯣꯒ꯭ꯔꯥꯝ ꯍꯧꯗ꯭ꯔꯤꯉꯩ ꯃꯈꯣꯏꯅ ꯍꯥꯟꯅ ꯌꯧꯏ ꯑꯇꯩ ꯆꯠꯀꯗꯕ ꯃꯌꯥꯝ ꯑꯃꯁꯨ ꯂꯩ ꯑꯗꯨꯅ ꯂꯣꯏꯕ ꯐꯥꯎꯕꯗꯤ ꯌꯥꯎꯕ ꯉꯝꯂꯣꯏ ꯄ꯭ꯔꯣꯒ꯭ꯔꯥꯝ ꯍꯧꯔꯝꯂꯒ ꯉꯟꯅ ꯍꯟꯈꯤꯒꯦ ꯍꯥꯏꯗꯨꯅ ꯌꯥꯅꯕꯅꯤ ꯀ꯭ꯂꯕꯀꯤ ꯁꯦꯀ꯭ꯔꯦꯇꯔꯤ ꯑꯃ ꯑꯣꯏꯔꯨꯕꯒꯤ ꯁꯟꯖꯤꯠꯁꯨ ꯉꯝꯖꯕꯤ ꯊꯥꯗꯨꯅ ꯀꯣꯏꯆꯦꯟ ꯆꯦꯟꯗꯨꯅ ꯍꯣꯠꯅꯩ ꯑꯃꯒꯤ ꯋꯥꯠꯇꯅꯕ ꯌꯥꯝꯅ ꯀꯟꯅ ꯍꯣꯠꯅꯩ ꯄ꯭ꯔꯣꯒ꯭ꯔꯥꯝ ꯍꯧꯔꯤ ꯃꯅꯤꯅ ꯃꯥꯒꯤ ꯑꯣꯏꯕ ꯋꯥꯐꯝ ꯈꯔ ꯈꯨꯟꯖꯥꯁꯤꯡ ꯑꯗꯨꯗ ꯊꯝꯃꯤ ꯂꯤꯟꯊꯣꯏꯁꯨ ꯃꯥꯒꯤ ꯑꯣꯏꯕ ꯋꯥꯐꯝ ꯈꯔ ꯃꯌꯥꯝꯗ ꯍꯥꯏꯔꯝꯂꯒ ꯀꯥꯏꯅꯅꯕ ꯌꯥꯊꯪ ꯂꯧꯔꯕ ꯃꯇꯨꯡ ꯃꯈꯣꯏ ꯍꯟꯅꯕ ꯍꯥꯏꯗꯅ ꯊꯧꯔꯛꯏ ꯃꯈꯣꯏꯅ ꯊꯣꯔꯛꯄꯗ ꯁꯟꯖꯤꯠꯁꯨ ꯃꯈꯣꯏꯕꯨ ꯊꯤꯟꯗꯣꯛꯄ ꯊꯧꯔꯛꯏ ꯂꯤꯟꯊꯣꯏꯅ ꯁꯟꯖꯤꯠꯇ ꯅꯨꯡꯁꯤꯅ ꯌꯦꯡꯗꯨꯅ ꯍꯥꯏꯔꯛꯏ ꯌꯥꯝ ꯀꯟꯅꯁꯨ ꯍꯣꯠꯅꯕꯤꯔꯤ ꯆꯥꯅ ꯇꯧꯔꯤꯁꯦ ꯌꯥꯝꯅꯁꯨ ꯋꯥꯔꯝꯃꯅꯤ ꯋꯥꯗꯦꯗ ꯃꯦꯗꯥꯝ ꯁꯤꯗꯤ ꯑꯩꯈꯣꯏꯒꯤ ꯏꯊꯧꯅꯤ ꯃꯦꯗꯥꯝ ꯍꯣꯏꯅ ꯂꯥꯛꯄꯤꯔꯒ ꯁꯨꯃꯥꯏꯅ ꯍꯔꯥꯎ ꯍꯔꯥꯎ ꯇꯧꯕꯤꯕꯁꯦ ꯁꯤꯅ ꯍꯦꯟꯅ ꯅꯨꯡꯉꯥꯏꯖꯩ ꯑꯩꯈꯣꯏꯗꯤ ꯐꯔꯦ ꯐꯔꯦ ꯏꯆꯥꯁꯤꯡꯅ ꯀꯟꯅ ꯍꯣꯠꯅꯕꯤꯗꯅ ꯑꯁꯣꯏ ꯑꯉꯥꯝ ꯌꯥꯎꯗꯅ ꯃꯥꯏ ꯄꯥꯛꯄ ꯑꯣꯏꯔꯁꯅꯨ ꯑꯗꯨꯗꯤ ꯑꯩꯈꯣꯏꯁꯨ ꯊꯣꯛꯈꯤꯅꯕ ꯇꯧꯔꯒꯦꯀꯣ ꯍꯣꯏ ꯃꯦꯗꯥꯝ ꯋꯥꯗꯨ ꯍꯥꯏꯗꯨꯅ ꯒꯥꯔꯤ ꯀꯥꯈꯠꯇꯨꯅ ꯒꯥꯔꯤ ꯊꯧꯕ ꯍꯧꯏ ꯁꯟꯖꯤꯠ ꯈꯣꯏꯒꯤ ꯃꯤꯠꯌꯦꯡꯒꯤ ꯋꯥꯡꯃ ꯂꯥꯟꯈꯤꯗ꯭ꯔꯤꯉꯩ ꯑꯗꯨꯗ ꯒꯥꯔꯤꯗꯨꯅ ꯃꯤ ꯑꯃ ꯊꯣꯡꯕꯒꯨꯝꯅ ꯕ꯭ꯔꯦꯛ ꯈꯪꯐꯥ ꯐꯥꯈꯤ ꯑꯇꯩꯗꯤ ꯃꯅꯨꯡꯂꯣꯝꯗ ꯆꯪꯅꯈ꯭ꯔꯕꯅꯤ ꯁꯟꯖꯤꯠꯅ ꯇꯧꯔꯤꯕꯗꯨ ꯎꯕ ꯑꯗꯨꯗ ꯒꯥꯔꯤ ꯃꯅꯥꯛꯇꯨꯗ ꯀꯟꯅ ꯆꯦꯜꯂꯛꯏ ꯃꯅꯤꯒ ꯂꯤꯟꯊꯣꯏꯒꯁꯨ ꯒꯥꯔꯤꯗꯒꯤ ꯀꯨꯝꯊꯔꯛꯏ ꯁꯟꯖꯤꯠꯅ ꯌꯧꯁꯤꯜꯂꯛꯄꯗ ꯃꯆꯟꯅ ꯃꯈꯨꯠꯅ ꯃꯈꯣꯡ ꯑꯗꯨ ꯄꯥꯏꯗꯨꯅ ꯐꯝꯂꯒ ꯁꯨꯒꯠꯇꯨꯅ ꯑꯅꯥꯕ ꯈꯥꯡꯗꯨꯅ ꯂꯩꯔꯝꯕ ꯑꯗꯨ ꯎꯕꯗ ꯆꯪꯁꯤꯟꯗꯨꯅ ꯍꯪꯂꯛꯏ ꯑꯦ ꯁꯣꯛꯄ꯭ꯔꯥ ꯀꯥꯏ ꯁꯣꯛꯀꯦ ꯈꯣꯡꯁꯤ ꯅꯥꯏꯌꯦ ꯁꯦ ꯇꯥꯃꯣꯆꯧ ꯌꯦꯡꯒꯤꯁꯦ ꯅꯤꯡꯊꯤꯅ ꯌꯦꯡꯉꯒ ꯆꯠꯄ ꯌꯥꯗ꯭ꯔꯣ ꯃꯅꯤꯈꯣꯏꯁꯤ ꯆꯪꯁꯤꯟꯗꯨꯅ ꯌꯦꯡꯂꯛꯏ ꯃꯅꯤꯗꯨ ꯁꯤꯟꯊꯥꯗ ꯎꯕꯃꯛꯇꯗ ꯇꯨ ꯆꯨꯡꯈꯤꯕ ꯈꯪꯍꯧꯗꯦ ꯂꯤꯟꯊꯣꯏꯅ ꯆꯪꯁꯤꯟꯗꯨꯅ ꯍꯪꯂꯛꯏ ꯕꯦꯃꯥ ꯀꯥꯏ ꯁꯣꯛꯀꯦ ꯍꯣꯁꯄꯤꯇꯥꯜ ꯐꯥꯎꯕꯗꯪ ꯆꯠꯁꯤꯔꯣ ꯌꯥꯔꯅꯤꯗ ꯌꯥꯝ ꯁꯣꯛꯄ ꯅꯠꯇꯤꯌꯦ ꯌꯥꯒꯗ꯭ꯔꯅꯦ ꯇꯧꯔꯤꯗꯨꯕꯣ ꯌꯥꯔꯅꯤ ꯇꯥꯃꯣꯆꯧ ꯌꯨꯝ ꯆꯠꯂꯁꯦ ꯉꯥꯏꯈꯣ ꯑꯩꯈꯣꯏ ꯊꯤꯟꯕꯤꯔꯝꯂꯒꯦ ꯌꯥꯔꯅꯤꯗ ꯃꯦꯗꯥꯝ ꯏꯆꯟꯅꯨꯄꯤꯅꯤ ꯂꯥꯞꯄꯁꯨ ꯅꯠꯇꯦ ꯁꯨꯝ ꯆꯪꯃꯤꯟꯅꯈ꯭ꯔꯒꯦ ꯏꯍꯦ ꯅꯆꯟ ꯑꯣꯏꯔꯦ ꯂꯥꯛꯑꯣ ꯅꯨꯡꯉꯥꯏꯇꯦ ꯏꯃꯥꯈꯣꯏ ꯌꯨꯝ ꯐꯥꯎꯕ ꯊꯤꯟꯕꯤꯔꯝꯂꯒꯦ ꯋꯥꯉꯝ ꯑꯉꯥꯡꯁꯦ ꯑꯝꯇ ꯀꯥꯈꯠꯍꯜꯂꯨꯁꯦ ꯃꯅꯤꯗꯤ ꯃꯪꯗꯨꯅ ꯁꯤꯟꯊꯥꯕꯨ ꯌꯦꯡꯗꯨꯅ ꯂꯩꯕꯅꯤ ꯂꯤꯟꯊꯣꯏꯅ ꯉꯝꯗꯨꯅ ꯁꯤꯟꯊꯥ ꯃꯆꯤꯟ ꯃꯧꯄꯥꯕꯨ ꯒꯥꯔꯤꯗ ꯍꯥꯞꯇꯨꯅ ꯌꯨꯝꯂꯣꯝꯗ ꯊꯧꯗꯨꯅ ꯆꯪꯂꯛꯏ ꯊꯣꯡꯒꯥꯜꯗ ꯒꯥꯔꯤ ꯑꯗꯨ ꯈꯥꯝꯗꯨꯅ ꯌꯨꯝꯂꯣꯝꯗ ꯆꯪꯂꯛꯏ ꯂꯤꯟꯊꯣꯏꯅ ꯋꯥꯉꯝꯅ ꯉꯥꯛꯇꯨꯅ ꯋꯥꯀꯤꯡ ꯁ꯭ꯇꯤꯛ ꯇꯨꯝꯃꯒ ꯇꯧꯗꯨꯅ ꯁꯨꯃꯥꯡ ꯃꯇꯣꯟꯗ ꯐꯝꯗꯨꯅ ꯄꯣꯂꯥꯡ ꯁꯥꯔꯝꯕ ꯂꯨꯈꯣꯏꯗꯨ ꯊꯣꯡꯒꯥꯜꯂꯣꯝꯗ ꯃꯌꯥꯝ ꯆꯪꯂꯛꯄ ꯎꯕꯗ ꯌꯦꯡꯂꯛꯏ ꯄꯤꯁꯨꯝ ꯑꯅꯤꯗꯨ ꯁꯨꯛꯆꯤꯟꯗꯨꯅ ꯆꯪꯂꯛꯂꯤꯕꯁꯤꯡ ꯑꯗꯨ ꯃꯁꯛ ꯂꯥꯛꯁꯤꯟꯅꯕ ꯍꯣꯠꯅꯩ ꯃꯆꯥꯅꯨꯄꯤꯕꯨ ꯃꯈꯨꯠ ꯁꯝꯗꯨꯅ ꯃꯆꯥꯅꯨꯄꯥꯅ ꯆꯪꯉꯛꯄꯗꯨ ꯎꯕꯗ ꯐꯨꯛ ꯍꯧꯒꯠꯂꯛꯏ ꯏꯄꯥ ꯄꯥꯈꯠꯅ ꯃꯅꯤꯗꯤ ꯂꯨꯈꯣꯏꯕꯨ ꯎꯕꯗ ꯑꯉꯛꯄ ꯃꯤꯠꯌꯦꯡ ꯑꯃꯒ ꯂꯣꯏꯅꯅ ꯌꯦꯡꯗꯨꯅ ꯃꯆꯤꯟꯗꯒꯤ ꯇꯞꯅ ꯊꯣꯛꯈꯤ ꯇꯥ ꯂꯨꯈꯣꯏ ꯂꯨꯈꯣꯏꯁꯨ ꯃꯅꯤꯕꯨ ꯎꯕꯗ ꯃꯆꯤꯟꯗꯒꯤ ꯀꯧꯊꯣꯛꯈꯤ ꯁꯥꯍꯦꯕ ꯇꯥ ꯂꯨꯈꯣꯏꯗꯤ ꯃꯐꯝꯁꯤꯗ ꯀꯔꯝꯅ ꯁꯥꯍꯦꯕ ꯑꯩꯒꯤ ꯌꯨꯝꯅꯤ ꯂꯤꯟꯊꯣꯏꯁꯨ ꯏꯉꯛꯅ ꯍꯥꯏꯔꯛꯏ ꯇꯥ ꯂꯨꯈꯣꯏ ꯎꯗꯕ ꯀꯨꯏꯔꯦꯗ ꯊꯕꯛ ꯍꯦꯛ ꯇꯣꯛꯈꯤꯕꯗꯒꯤ ꯑꯃꯨꯛ ꯍꯟꯅ ꯊꯦꯡꯅꯈꯤꯗ꯭ꯔꯦ ꯀꯝꯗꯧꯕꯤꯔꯤꯕꯒꯦ ꯇꯧꯔꯤꯁꯤꯕꯣ ꯅꯨꯡꯉꯥꯏꯖꯔꯤ ꯃꯦꯗꯥꯝ ꯁꯟꯖꯤꯠꯀ ꯁꯤꯟꯊꯥꯒꯗꯨ ꯏꯉꯛꯉꯛꯅ ꯌꯦꯡꯗꯨꯅ ꯂꯩꯅꯩ ꯃꯅꯤꯅ ꯁꯤꯟꯊꯥꯗ ꯌꯦꯡꯗꯨꯅ ꯍꯪꯂꯛꯏ ꯇꯥ ꯂꯨꯈꯣꯏ ꯏꯆꯥꯅꯨꯄꯤꯔꯥ ꯃꯥꯅꯤ ꯁꯥꯍꯦꯕ ꯂꯩꯁꯥꯕꯤ ꯐꯥꯔꯦꯅꯦ ꯃꯥꯅ ꯑꯩꯈꯣꯏ ꯉꯝꯕꯒ ꯂꯣꯡꯒꯥ ꯑꯣꯏꯈꯤꯕꯗꯨꯔꯥ ꯃꯥꯅꯤ ꯁꯥꯍꯦꯕ ꯑꯣ ꯄꯥꯈꯪ ꯐꯥꯔꯝꯂꯦꯗꯅ ꯏꯄꯥꯗꯤ ꯏꯆꯥꯕꯨ ꯈꯪꯂꯨꯗ꯭ꯔꯦ ꯋꯥꯔꯧꯅꯨꯀꯣ ꯏꯕꯨꯡꯉꯣ ꯅꯪꯒꯤ ꯕꯕꯥꯁꯦ ꯃꯇꯝ ꯁꯥꯡꯅ ꯑꯩꯒꯤꯗ ꯗ꯭ꯔꯥꯏꯚꯔ ꯑꯣꯏꯗꯨꯅ ꯂꯩꯔꯝꯕꯅꯤ ꯂꯥꯏꯕꯛ ꯊꯤꯕ ꯊꯧꯗꯣꯛ ꯑꯃꯗꯒꯤ ꯃꯥꯁꯨ ꯄꯣꯊꯥꯈ꯭ꯔꯦ ꯃꯇꯝꯗꯨꯗꯒꯤ ꯊꯦꯡꯅꯈꯤꯗꯕꯗꯨꯅ ꯉꯁꯤ ꯊꯦꯡꯅꯔꯤꯕꯁꯤꯅꯤ ꯏꯆꯥꯁꯤꯡꯒꯁꯦ ꯑꯃꯠꯇ ꯈꯪꯉꯨꯗ꯭ꯔꯦ ꯏꯄꯥꯗꯤ ꯁꯟꯖꯤꯠꯁꯨ ꯀꯨꯝꯂꯛꯏ ꯁꯔ ꯀꯩꯁꯨ ꯀꯥꯏꯗꯦꯗ ꯑꯗꯣ ꯁꯔ ꯉꯝꯕ ꯂꯥꯛꯇꯕꯁꯤꯕꯨ ꯀꯩꯒꯤꯅꯣ ꯁꯨꯝ ꯈꯪꯅꯤꯡꯗꯅ ꯍꯪꯕꯅꯤꯀꯣ ꯁꯔ ꯄ꯭ꯔꯣꯕ꯭ꯂꯦꯝ ꯈꯔ ꯂꯩꯕꯗꯒꯤ ꯃꯥ ꯌꯥꯎꯕ ꯉꯝꯈꯤꯗ꯭ꯔꯦ ꯑꯣ ꯑꯩꯅ ꯎꯗꯦꯅ ꯈꯜꯂꯤ ꯎꯈꯤꯗꯕ ꯀꯨꯏꯔꯦ ꯁꯔ ꯉꯝꯕꯁꯨ ꯂꯤꯟꯊꯣꯏꯗꯨ ꯂꯨꯈꯣꯏꯗ ꯑꯣꯟꯁꯤꯜꯂꯛꯇꯨꯅ ꯍꯥꯏꯔꯛꯏ ꯐꯔꯦ ꯑꯗꯨꯗꯤ ꯇꯥꯗ ꯑꯩꯈꯣꯏꯁꯨ ꯍꯟꯈꯤꯅꯕ ꯇꯧꯔꯒꯦ ꯃꯇꯨꯡ ꯑꯃꯨꯛ ꯁꯣꯝꯗ ꯂꯥꯛꯄꯗ ꯇꯥꯗꯒꯤꯗ ꯆꯪꯂꯛꯀꯦ ꯁꯥꯍꯦꯕ
ꯑꯃꯨꯛꯇ ꯉꯥꯏꯕꯤꯈꯣ ꯆꯠꯀꯦ ꯍꯥꯏꯗꯅ ꯇꯧꯔꯝꯕ ꯃꯅꯤ ꯈꯣꯡꯊꯥꯡꯗꯨ ꯂꯦꯞꯇꯨꯅ ꯂꯨꯈꯣꯏꯗ ꯑꯣꯟꯁꯤꯜꯂꯛꯏ ꯂꯨꯈꯣꯏꯅ ꯃꯆꯥꯅꯨꯄꯤꯗ ꯑꯃꯨꯛ ꯌꯦꯡ ꯃꯅꯤꯗ ꯑꯃꯨꯛ ꯌꯦꯡ ꯇꯧꯗꯨꯅ ꯍꯥꯏꯔꯛꯏ ꯁꯥꯍꯦꯕ ꯑꯩꯒꯤ ꯋꯥꯁꯦ ꯍꯥꯏꯗ꯭ꯔꯤꯉꯩ ꯃꯃꯥꯡꯗ ꯁꯥꯍꯦꯕꯅ ꯑꯩꯉꯣꯟꯗ ꯍꯥꯟꯅ ꯋꯥꯁꯛꯄꯤꯌꯨ ꯑꯩꯒꯤ ꯏꯆꯥ ꯁꯤꯟꯊꯥꯒꯤ ꯃꯃꯤꯠꯇꯒꯤ ꯃꯄꯤ ꯀꯪꯍꯟꯒꯅꯤ ꯍꯥꯏꯗꯨꯅ ꯃꯅꯤ ꯏꯉꯛ ꯉꯛꯅ ꯌꯦꯡꯂꯛꯏ ꯁꯤꯟꯊꯥꯁꯨ ꯃꯄꯥꯒꯤ ꯋꯥꯗꯨꯗ ꯃꯄꯥꯗ ꯇꯤꯡꯉꯛ ꯇꯤꯡꯉꯛ ꯌꯦꯡꯂꯛꯏ ꯂꯤꯟꯊꯣꯏꯅ ꯅꯣꯛꯐꯦꯠ ꯇꯧꯗꯨꯅ ꯍꯥꯏꯔꯛꯏ ꯑꯦ ꯀꯔꯤꯅꯣ ꯇꯥꯗ ꯋꯥꯕꯨ ꯍꯥꯏꯗ꯭ꯔꯤꯉꯩꯗ ꯀꯔꯝꯅ ꯍꯥꯟꯅ ꯋꯥꯁꯛꯇꯣꯏꯅꯣ ꯍꯥꯟꯅ ꯍꯥꯏꯔꯒ ꯌꯦꯡꯕ ꯇꯥꯕꯅꯤ ꯃꯦꯗꯥꯝ ꯑꯩꯗꯤ ꯁꯥꯍꯦꯕꯇ ꯍꯥꯏꯖꯕꯅꯤ ꯃꯦꯗꯥꯝꯗ ꯍꯩꯖꯕ ꯅꯠꯆꯗꯦ ꯋꯥꯔꯧꯕꯤꯔꯣꯏ ꯃꯅꯤꯗꯨ ꯁꯤꯟꯊꯥꯗ ꯌꯦꯡꯂꯛꯏ ꯌꯦꯡꯅ ꯌꯦꯡꯅ ꯂꯨꯈꯣꯏꯒꯤ ꯋꯥꯗꯨ ꯌꯥꯔꯦ ꯍꯥꯏꯕꯒꯨꯝꯅ ꯃꯉꯛꯇꯨ ꯑꯃꯨꯛꯇꯪ ꯇꯞꯅ ꯅꯣꯝꯂꯛꯏ